ꯖꯦꯝꯁꯄꯨ ꯕꯤꯗ꯭ꯌꯥꯂꯛꯁꯃꯤꯅ ꯀꯟꯅ ꯊꯦꯝꯃꯤ꯫ "ꯇꯥꯃꯣ, ꯌꯥꯔꯦꯁꯦ, ꯃꯤ ꯃꯃꯥꯡꯁꯤꯗ꯫" "ꯑꯩꯒꯤ ꯃꯆꯜꯗꯨ ꯆꯠꯈ꯭ꯔꯦ꯫ ꯃꯥ ꯑꯩꯕꯨ ꯋꯥꯔꯧꯔꯒ ꯆꯠꯈ꯭ꯔꯦ꯫ ꯅꯪ ꯑꯃꯨꯛꯇ ꯈꯥꯝꯃꯨ꯫" "ꯇꯥꯃꯣ, ꯀꯩꯅꯣ ꯍꯥꯏꯕꯤꯔꯤꯗꯨꯕꯣ? ꯑꯩ ꯑꯃ ꯂꯩꯔꯤꯁꯦ ꯀꯩꯝꯇ ꯈꯟꯕꯤꯗꯕ꯭ꯔꯥ?" ꯖꯦꯝꯁꯇꯣ ꯀꯞꯄ ꯇꯣꯛꯂꯒ ꯍꯧꯒꯠꯂꯛꯏ꯫ ꯑꯗꯨꯒ ꯒꯥꯔꯤꯗ ꯀꯥꯏ꯫ ꯕꯤꯗ꯭ꯌꯥꯂꯛꯁꯃꯤꯁꯨ ꯂꯦꯞꯄꯒ ꯌꯦꯡꯂꯒ ꯂꯩ꯫ ꯖꯦꯝꯁꯅ ꯒꯥꯔꯤꯒꯤ ꯍꯣꯔꯟꯗꯣ ꯈꯣꯡꯉꯛꯏ꯫ ꯕꯤꯗ꯭ꯌꯥꯂꯛꯁꯃꯤ ꯃꯊ꯭ꯋꯥꯏ ꯅꯨꯡꯉꯥꯏꯇ ꯒꯥꯔꯤꯗꯨ ꯀꯥꯏ꯫ ꯁꯣꯝꯗꯅ ꯄꯤꯛꯇ꯭ꯔꯣ ꯋꯥꯈꯜꯗꯨ ꯍꯦꯟꯅ ꯁꯣꯟꯊꯔꯛꯏ꯫ ꯃꯥꯅ ꯇꯧꯔꯤꯕꯗꯣ ꯀꯔꯤꯅꯣ ꯍꯥꯏꯕꯁꯨ ꯈꯪꯖꯗꯦ꯫ ꯎꯔꯤꯅ, "ꯆꯦꯆꯦ, ꯀꯥꯏꯗꯅꯣ?" ꯄꯤꯛꯇ꯭ꯔꯣ ꯃꯃꯤꯠꯇꯨ ꯌꯦꯡꯂꯒ, "ꯍꯥ? ꯅꯠꯇꯦ, ꯂꯥꯛꯑꯣ ꯁꯤꯗ꯫" ꯄꯤꯛꯇ꯭ꯔꯣ ꯊꯃꯣꯏ ꯁꯣꯛꯅ ꯀꯞꯄꯛꯏ꯫ "ꯃꯁꯤꯔꯥ ꯃꯤ ꯑꯣꯏꯅ ꯄꯣꯛꯂꯨꯕꯒꯤ ꯂꯥꯏꯔꯕ, ꯇꯣꯜꯂ ꯇꯥꯔꯕ, ꯀꯅꯥꯁꯨ ꯂꯩꯖꯗ꯭ꯔꯕ ꯑꯩꯒꯤ ꯂꯥꯏꯕꯛ?" ꯄꯤꯛꯇ꯭ꯔꯣ ꯌꯥꯝ ꯄꯦꯟꯗꯅ ꯏꯁꯣꯔ ꯃꯥꯕꯨ ꯆꯩꯔꯛꯏ꯫ "ꯍꯦ ꯏꯁꯣꯔ, ꯅꯪ ꯌꯥꯝ ꯐꯠꯃꯟꯗꯦ꯫ ꯅꯪ ꯅꯃꯤꯠ ꯇꯥꯡꯉꯤ꯫ ꯅꯪ ꯌꯥꯝ ꯐꯠꯇꯕ ꯏꯁꯣꯔꯅꯤ꯫ ꯃꯤꯑꯣꯏꯕ ꯑꯩꯈꯣꯏꯗ ꯀꯔꯤꯒꯤ ꯈꯦꯠꯅꯕ ꯊꯝꯕꯤꯔꯤ? ꯀꯔꯤꯒꯤꯅꯣ ꯑꯀꯨꯠꯄꯗ ꯂꯩꯇꯧꯕ, ꯑꯇꯣꯡꯕꯗ ꯂꯩꯊꯣꯟꯕ? ꯃꯁꯤꯕꯨ ꯅꯪꯒꯤ ꯈꯨꯠꯁꯦꯝꯂꯥ? ꯑꯋꯥꯕꯗ ꯑꯋꯥꯕ ꯍꯥꯞꯄ, ꯅꯨꯡꯉꯥꯏꯕꯗ ꯅꯨꯡꯉꯥꯏꯕ ꯍꯥꯞꯄ꯫ ꯅꯪ ꯏꯁꯣꯔ ꯑꯣꯏꯕꯗ ꯃꯇꯤꯛ ꯆꯥꯗꯤꯌꯦ꯫" ꯄꯤꯛꯇ꯭ꯔꯨꯅ ꯇꯧꯔꯤꯕ ꯃꯇꯧꯗꯣ ꯃꯌꯥꯝꯒꯤ ꯀꯨꯝꯍꯩ ꯑꯣꯏꯔꯦ꯫ ꯑꯉꯥꯎꯕꯤ ꯍꯥꯏꯕꯗꯣ ꯃꯁꯥꯅ ꯃꯁꯥꯕꯨ ꯑꯣꯏꯍꯟꯖꯩ꯫ "ꯆꯦꯆꯦ, ꯀꯞꯀꯅꯨ꯫" ꯃꯧꯄ꯭ꯋꯥꯕꯨ ꯃꯊꯥꯅꯨꯡꯗ ꯆꯦꯠꯅ ꯀꯣꯟꯁꯤꯜꯂꯤ꯫ "ꯆꯦꯆꯦ ꯀꯞꯇꯦ꯫ ꯂꯥꯛꯑꯣ, ꯅꯪ ꯊꯤꯟꯕꯤꯔꯝꯃꯒꯦ꯫" ꯎꯔꯤꯕꯨ ꯊꯤꯜꯂꯝꯂꯒ ꯃꯌꯨꯝꯗ ꯍꯜꯂꯛꯂꯦ꯫ ꯐꯃꯨꯡꯗꯨꯗ ꯐꯝꯂꯒ ꯅ꯭ꯌꯨꯇꯟꯕꯨ ꯀꯧꯔꯒ ꯀꯞꯄꯛꯏ꯫ "ꯗꯗꯥ, ꯅꯪ ꯌꯦꯡꯉꯨ, ꯄꯦꯟꯅ ꯌꯦꯡꯉꯨ꯫ ꯑꯩꯒꯤ ꯏꯇꯧꯕꯨ꯫ ꯅꯪꯗꯤ ꯂꯥꯏꯔꯝꯂꯦꯟꯗ ꯅꯨꯡꯉꯥꯏꯅ ꯂꯩꯔꯝꯒꯅꯤ꯫ ꯑꯗꯨꯕꯨ ꯑꯩꯗꯤ ꯉꯁꯤꯒꯤ ꯃꯤꯅꯣꯛ ꯃꯩꯁꯥ ꯃꯔꯛꯁꯤꯗ ꯍꯤꯡꯗꯨꯅ ꯂꯩꯔꯤꯌꯦ꯫ ꯑꯩꯕꯨꯁꯨ ꯂꯧꯔ ꯂꯥꯛꯑꯣ꯫ ꯑꯩ ꯈꯥꯡꯕ ꯉꯝꯗ꯭ꯔꯦ꯫" ꯃꯊꯕꯥꯛꯇꯨꯗ ꯁꯨꯔꯒ ꯍꯥꯏ, "ꯍꯥꯏꯔꯝꯕ ꯇꯥꯏ, ꯑꯩꯕꯨ ꯅꯨꯡꯁꯤꯖꯕ ꯀꯅꯥꯒꯨꯝꯕ ꯑꯃ, ꯃꯥꯅ ꯑꯩꯕꯨꯁꯨ ꯃꯤꯅꯨꯡꯁꯤ ꯄꯣꯛꯄ꯫ ꯉꯁꯤꯗꯤ ꯄꯨꯝꯅꯃꯛ ꯑꯩꯕꯨ ꯇꯨꯀꯠꯆꯕ, ꯍꯪꯒꯣꯏꯕ, ꯄꯨꯝꯅꯃꯛꯁꯤꯅ ꯊꯥꯗꯣꯛꯂꯒ ꯆꯠꯈ꯭ꯔꯦ꯫" ꯄꯤꯛꯇ꯭ꯔꯨ ꯆꯥꯛ ꯑꯝꯇ ꯊꯣꯡꯗ꯭ꯔꯦ꯫ ꯅꯨꯃꯤꯠ ꯆꯨꯞꯄ ꯀꯞꯄꯒ ꯁꯨꯝ ꯂꯩ꯫ ꯊꯦꯝꯕꯤꯅꯕ ꯀꯅꯥꯁꯨ ꯂꯩꯕꯁꯨ ꯅꯠꯇꯦ꯫ ꯇꯥꯂꯛꯇꯨꯗ ꯀꯣꯜ ꯑꯃ ꯂꯥꯛꯏ꯫ "ꯁꯥꯔ꯫" ꯖꯣꯅꯤꯅ, "ꯀꯩꯗꯧꯔꯒꯦ? ꯈꯣꯟꯖꯦꯜꯒꯗꯣ ꯑꯝꯇ ꯌꯥꯗ꯭ꯔꯦ꯫ ꯂꯣꯏꯅ ꯑꯣꯜꯂꯦ꯫ ꯅꯁꯥ ꯅꯨꯡꯉꯥꯏꯇꯕ꯭ꯔꯣ?" "ꯀꯩꯁꯨ ꯇꯧꯗꯦ꯫" "ꯀꯩ ꯌꯦꯟꯁꯥꯡ ꯆꯥꯔꯕ?" "ꯆꯥꯗꯦ ꯉꯁꯤꯗꯤ ꯑꯩ꯫" "ꯑꯦ, ꯀꯩꯒꯤ?" "ꯆꯥꯅꯤꯡꯗꯕ ꯑꯗꯨꯒꯤꯅꯤ꯫" ꯖꯣꯅꯤ ꯅꯣꯛꯂꯒ, "ꯇꯞꯇꯥꯏ ꯆꯥꯁꯤꯜꯂꯝꯅꯤ, ꯑꯩ ꯈꯪꯉꯦꯕ, ꯄꯤꯛꯏꯕ ꯈꯨꯄꯤꯛꯇꯨꯒ꯫" ꯄꯤꯛꯇ꯭ꯔꯨ ꯈꯨꯝꯕ ꯐꯥꯎ ꯇꯟꯅ ꯈꯨꯝꯃꯛꯏ, "ꯍꯣꯏ ꯁꯥꯔ꯫" "ꯀꯩꯗꯧꯔꯤꯒꯦ?" "ꯇꯨꯝꯃꯒꯦ ꯇꯧꯔꯤꯌꯦ꯫" "ꯑꯗꯣ ꯑꯩ ꯍꯌꯦꯡ ꯂꯧꯕ ꯂꯥꯛꯇꯣꯏꯅꯤꯀꯣ, ꯉꯟꯇꯥꯅ꯫" "ꯁꯥꯔ, ꯌꯥꯔꯅꯤ, ꯑꯩ ꯑꯗꯨꯝ ꯂꯥꯛꯑꯒꯦ꯫" "ꯀꯩꯗꯧꯔꯒꯦ ꯅꯪꯕꯣ? ꯅꯁꯥ ꯅꯨꯡꯉꯥꯏꯇꯕ꯭ꯔꯣ?" "ꯁꯥꯔ, ꯑꯩ ꯇꯨꯝꯅꯤꯡꯉꯦ, ꯊꯝꯃꯒꯦ꯫" "ꯑꯦ, ꯉꯟꯃꯟꯗ꯭ꯔꯣ?" "ꯊꯝꯃꯒꯦ꯫" "ꯍꯣꯏ, ꯒꯨꯗ ꯅꯥꯏꯠ꯫" ꯑꯁꯨꯝꯅ ꯐꯣꯟꯗꯣ ꯀꯛꯈ꯭ꯔꯦ꯫ ꯖꯣꯅꯤ ꯃꯇꯣꯝꯇ ꯃꯁꯥꯗꯣ ꯄꯪꯅꯨꯡꯗ ꯅꯨꯡꯉꯥꯏꯖꯩ꯫ "ꯑꯁ, ꯀꯩꯅꯣ ꯍꯟꯗꯛꯁꯤꯕꯣ? ꯏꯁꯥꯒꯁꯦ ꯀꯦꯟꯅꯤꯡꯉꯛꯏꯁꯤꯅ꯫ ꯈꯪꯗ꯭ꯔꯦꯗ, ꯅꯨꯡꯁꯤꯕ ꯍꯥꯏꯁꯦ ꯁꯨꯃꯥꯏꯅ ꯇꯧꯕ ꯑꯣꯏꯔꯦ꯫" ꯖꯣꯅꯤꯅ ꯍꯦꯟꯔꯤꯗ ꯀꯣꯜ ꯇꯧꯏ꯫ "ꯀꯩ ꯂꯩꯔꯒꯦ?" "ꯑꯉꯥꯡꯗꯣ ꯑꯩꯒ ꯍꯧꯖꯤꯛ ꯋꯥꯔꯤ ꯁꯥꯟꯅꯩ꯫" "ꯁꯦꯠ, ꯌꯥꯗꯦꯀꯣ꯫ ꯃꯤꯗꯤ ꯂꯣꯠ ꯂꯣꯠꯅꯒ ꯌꯥꯝ ꯇꯧꯔꯝꯃꯤꯖꯥꯠꯅꯤꯅ꯫" "ꯌꯥꯔꯦꯕꯣ, ꯃꯤ ꯃꯁꯥ ꯐꯥꯎ ꯈꯪꯗ꯭ꯔꯤ꯫" "ꯌꯥꯅꯤꯗ, ꯑꯉꯥꯡꯗꯣ ꯃꯥꯅ ꯅꯪꯗꯤ ꯑꯗꯨꯝ ꯍꯥꯏꯔꯤꯗꯨꯗꯤ, ꯊꯥꯁꯨ ꯌꯥꯝ ꯊꯥꯖꯩ꯫" "ꯍꯟꯗꯛꯁꯤ ꯃꯥ ꯍꯦꯛ ꯎꯕꯒ ꯊꯃꯣꯏꯒꯁꯦ ꯗꯣꯟ ꯌꯩꯔꯦꯗ꯫ ꯑꯩ ꯌꯥꯗ꯭ꯔꯦ, ꯃꯆꯨꯝ ꯇꯥꯔꯤꯃꯦ꯫ ꯑꯁꯨꯛ ꯆꯝꯕ, ꯏꯪ ꯇꯞꯄ, ꯐꯖꯕ ꯅꯨꯄꯤꯁꯤꯕꯨ ꯀꯥꯏꯗ ꯂꯩꯔꯝꯅꯤ?" "ꯌꯥꯝ ꯆꯝꯃꯤ, ꯌꯥꯝꯅ ꯐꯩ꯫ ꯑꯗꯣ ꯍꯌꯦꯡꯋꯥꯏ ꯅꯪꯅ ꯌꯥꯝ ꯂꯨ ꯇꯧꯕꯤꯌꯨꯀꯣ꯫ ꯑꯐꯕ ꯇꯧꯍꯦꯜ, ꯃꯥꯒꯤ ꯑꯅꯤꯡꯕꯗ ꯇꯧꯍꯜꯂꯣ꯫" "ꯇꯧꯍꯟꯗ ꯌꯥꯕ꯭ꯔꯣ? ꯃꯥꯅ ꯄꯥꯝꯃꯤꯒ ꯍꯥꯏꯔꯗꯤ ꯄꯣ ꯍꯥꯏꯔꯁꯨ ꯄꯣꯗꯣꯏꯅꯤ꯫ ꯈꯪꯗ꯭ꯔꯦꯗ, ꯅꯨꯡꯁꯤꯕꯗ ꯉꯥꯎꯔꯦ ꯑꯩ꯫ ꯃꯁꯛꯁꯤꯒ ꯃꯈꯨꯠ ꯑꯇꯦꯛꯄꯗꯨꯒ꯫ ꯍꯩꯁꯥꯛ ꯇꯥꯅꯤꯡꯗꯦ ꯆꯣ꯫ ꯍꯣꯏ, ꯍꯣꯏ, ꯅꯪꯅ ꯉꯝꯖꯔꯣ꯫ ꯅꯪꯁꯨ ꯇꯨꯝꯅꯕ ꯇꯧꯔꯣ ꯑꯗꯨꯗꯤ꯫" "ꯍꯩꯃꯥ, ꯑꯩꯗꯤ ꯏꯀꯥꯎ ꯀꯥꯎꯏ, ꯕꯣꯁ꯫" "ꯀꯩꯕꯨꯅꯣ?" "ꯅꯍꯥꯟꯒꯤ ꯕꯦꯡꯛꯀꯤ ꯐꯥꯏꯜꯁꯤꯡꯗꯣ ꯁ꯭ꯀꯦꯟ ꯇꯧꯔꯒ ꯊꯥꯖꯤꯜꯂꯛꯑꯣꯅ ꯍꯥꯏꯕꯅꯤ꯫" "ꯍꯥ? ꯑꯗꯨꯗꯤ ꯀꯝꯗꯧꯕ?" "ꯊꯦꯡꯊꯕꯁꯨ ꯌꯥꯔꯣꯏ꯫ ꯁꯅꯤ ꯍꯥꯏꯗꯨꯅ ꯀꯩꯝꯇ ꯋꯥ ꯂꯥꯟꯁꯨ ꯉꯥꯡꯗꯦ, ꯃꯥꯒꯤ ꯊꯣꯛꯄ ꯁꯨꯝ ꯇꯧꯔ ꯂꯩ꯫ ꯃꯥꯗꯤ ꯃꯦꯝꯒꯤ ꯍꯨꯏ ꯑꯣꯏꯔꯒ ꯂꯩꯔꯤꯗꯨꯗꯤ꯫ ꯑꯗꯣ ꯅꯪ ꯍꯧꯖꯤꯛ ꯉꯥꯛꯇ ꯂꯥꯛꯎꯗꯅ꯫" "ꯍꯣꯏ, ꯑꯩ ꯊꯝꯃꯒꯦꯀꯣ, ꯌꯥꯝ ꯊꯨ ꯂꯥꯛꯑꯒꯦ꯫" ꯍꯦꯟꯔꯤꯁꯨ ꯐꯃꯨꯡꯗ ꯍꯤꯞꯂꯒ ꯂꯩ꯫ ꯄ꯭ꯔꯤꯇꯤꯁꯨ ꯆꯪꯉꯛꯂꯒ ꯂꯩ꯫ "ꯅꯨꯡꯁꯤꯕꯤ, ꯇꯥꯕ꯭ꯔꯣ?" "ꯇꯥꯏꯌꯦ, ꯏꯌꯥꯝꯕ, ꯀꯩꯗꯧꯔꯒꯦ?" ꯍꯦꯟꯔꯤꯅ ꯄ꯭ꯔꯤꯇꯤꯗ ꯀꯣꯟꯁꯤꯜꯂꯤ꯫ "ꯅꯪꯁꯦ ꯌꯥꯝ ꯅꯨꯡꯁꯤꯔꯤꯁꯦ ꯀꯩꯒꯤꯅꯣ? ꯑꯗꯣ ꯀꯩꯅꯣꯝ ꯍꯥꯏꯒꯦ꯫" "ꯀꯩꯅꯣ?" "ꯑꯩꯈꯣꯏꯅꯤꯒꯤ ꯏꯆꯥ ꯊꯣꯏꯕꯤ ꯑꯃ ꯄꯣꯛꯅꯕ ꯇꯧꯔꯁꯦ꯫ ꯑꯅꯤꯁꯨꯕꯅ ꯐꯩ꯫" ꯄ꯭ꯔꯤꯇꯤꯅ ꯍꯦꯟꯔꯤꯕꯨ ꯏꯟꯊꯣꯛꯂꯒ, "ꯑꯁ, ꯌꯥꯝ ꯇꯨꯀꯠꯆꯩ꯫ ꯍꯩꯅꯗꯦꯀꯣ, ꯑꯁꯥꯏ ꯆꯠꯂꯣ꯫" ꯍꯦꯟꯔꯤꯅ ꯅꯨꯡꯉꯥꯏꯇꯅ, "ꯑꯩꯁꯦ ꯅꯪꯒꯤ ꯀꯅꯥꯅꯣ? ꯑꯩꯅ ꯃꯁꯤ ꯍꯥꯏꯕꯗ ꯀꯔꯤ ꯑꯀꯥꯏꯕ ꯌꯥꯎꯔꯒꯦ?" "ꯆꯤꯟ ꯊꯤꯔꯛꯑꯅꯤ ꯅꯪ꯫" ꯍꯦꯟꯔꯤ ꯃꯃꯥꯏ ꯂꯩꯊꯣꯛꯂꯒ ꯇꯨꯝꯃꯤ, ꯇꯨꯃꯤꯟꯅ꯫ ꯄ꯭ꯔꯤꯇꯤꯁꯨ ꯀꯩꯝꯇ ꯍꯥꯏꯗꯦ꯫ ꯍꯦꯟꯔꯤꯅ ꯄ꯭ꯔꯤꯇꯤꯗ ꯂꯩꯁꯤꯜꯂꯛꯂꯒ ꯄ꯭ꯔꯤꯇꯤꯒꯤ ꯃꯈꯨꯠꯇꯣ ꯃꯥꯔꯛꯏ, ꯑꯗꯨꯒ ꯇꯞꯅ ꯄꯥꯏꯔꯒ ꯃꯥꯒꯤ ꯃꯥꯏꯗ ꯊꯝꯃꯤ꯫ "ꯅꯨꯡꯁꯤꯕꯤ, ꯀꯩꯒꯤꯅꯣ ꯑꯩꯉꯣꯟꯗ ꯁꯨꯝ ꯁꯥꯎꯔꯤꯁꯦ?" "ꯇꯥꯅꯤꯡꯗꯦꯀꯣ, ꯇꯨꯝꯕ ꯌꯥꯔꯦ꯫" "ꯑꯦ, ꯀꯩꯅꯣ ꯅꯪꯒꯤ ꯈꯨꯠꯁꯤꯗꯤ? ꯀꯩꯅꯣꯝ ꯇꯧꯔꯤꯁꯤꯕꯣ? ꯅꯪ ꯀꯩ ꯄꯥꯏꯔꯨꯒꯦ? ꯆꯥꯎꯁꯨ ꯌꯥꯝ ꯆꯥꯎꯋꯦ꯫" ꯄ꯭ꯔꯤꯇꯤ ꯃꯆꯤꯟꯒꯗꯣ ꯐꯩꯅ ꯅꯣꯛꯂꯒ ꯃꯥꯒꯤ ꯅꯥꯀꯟꯗ ꯍꯤꯞꯂꯤꯕ ꯁꯅꯤꯗ ꯌꯦꯡꯉꯤ꯫ ꯁꯅꯤꯅ ꯃꯤꯠꯆꯤ ꯈꯠꯆꯤꯜꯂꯛꯏ꯫ "ꯌꯥꯝꯕꯨꯡ, ꯑꯩꯒꯤ ꯈꯨꯠꯁꯦ ꯌꯥꯝ ꯍꯩꯅꯗ꯭ꯔꯕꯣ?" ꯍꯦꯟꯔꯤ ꯄ꯭ꯔꯤꯇꯤ ꯁꯥꯎꯒꯗ꯭ꯔꯥ ꯍꯥꯏꯅ ꯄꯥꯈꯠꯅ, "ꯅꯠꯇꯦ, ꯍꯩꯅꯗꯦ ꯍꯥꯏꯕ ꯅꯠꯇꯦ꯫ ꯍꯩꯅꯩꯗ, ꯀꯩꯒꯤ ꯍꯩꯅꯔꯣꯏꯗꯣꯏꯅꯣ? ꯆꯨꯞꯊꯣꯛꯀꯦꯁꯦ꯫" ꯍꯦꯟꯔꯤ ꯁꯅꯤꯒꯤ ꯈꯨꯠꯇꯣ ꯄ꯭ꯔꯤꯇꯤꯒꯤꯅꯤ ꯈꯟꯅ ꯆꯨꯞꯄꯤ꯫ ꯇꯥꯂꯛꯇꯨꯗ ꯖꯣꯅꯤꯅ ꯊꯣꯡ ꯊꯤꯜꯂꯛꯏ꯫ "ꯕꯣꯁ, ꯇꯥꯕ꯭ꯔꯣ?" ꯁꯅꯤꯒ ꯄ꯭ꯔꯤꯇꯤꯒꯗꯣ ꯈꯪꯄ꯭ꯔꯦꯛ ꯍꯦꯛ ꯈꯪꯉꯤ꯫ ꯍꯦꯟꯔꯤꯅ, "ꯇꯥꯏꯌꯦ, ꯉꯥꯏꯈꯣ, ꯅꯨꯡꯁꯤꯕꯤ꯫" ꯄ꯭ꯔꯤꯇꯤ ꯁꯥꯎꯅ, "ꯃꯤꯅꯥꯏꯁꯤꯅ ꯀꯩꯗꯧꯕ ꯂꯥꯛꯏꯕ?" "ꯑꯩꯅ ꯀꯧꯕꯅꯤ, ꯊꯣꯡꯁꯦ ꯑꯝꯇ ꯍꯥꯡꯉꯣ ꯆꯠꯂꯣ꯫ ꯌꯥꯝ ꯊꯨꯅ ꯆꯠꯈ꯭ꯔꯣ ꯍꯥꯏꯌꯨ꯫ ꯑꯩꯅꯦ ꯊꯣꯡꯒ ꯍꯥꯡꯕ ꯉꯝꯃꯣꯏ꯫" "ꯅꯨꯡꯁꯤꯕꯤ, ꯆꯠꯂꯣ, ꯌꯥꯗ ꯇꯧꯔꯤꯅꯤ꯫" ꯄ꯭ꯔꯤꯇꯤ ꯊꯣꯡꯗꯣ ꯍꯥꯡꯗꯦ꯫ ꯁꯅꯤ ꯌꯥꯝ ꯇꯞꯅ, "ꯁꯤꯗꯤ ꯀꯃꯥꯏ ꯇꯧꯗꯣꯏꯕ?" "ꯆꯠꯂꯣ, ꯕꯥꯠꯔꯨꯝ ꯂꯣꯜꯂꯨꯆꯣ꯫" ꯁꯅꯤ ꯃꯥꯒꯤ ꯗ꯭ꯔꯦꯁꯀꯗꯣ ꯃꯊꯣꯡ ꯈꯪꯗ ꯄꯥꯏ, ꯑꯗꯨꯒ ꯈꯣꯡꯎꯞꯀ ꯄꯨꯟꯅ ꯆꯦꯟꯁꯤꯟꯈ꯭ꯔꯦ꯫ ꯍꯦꯟꯔꯤ ꯄ꯭ꯔꯤꯇꯤꯅ ꯊꯣꯡ ꯍꯥꯡꯉꯨ ꯍꯥꯏꯕ ꯌꯥꯗꯕꯗꯒꯤ ꯃꯥꯁꯨ ꯆꯪꯁꯤꯜꯂꯒ ꯃꯥꯒꯤ ꯆꯩꯗꯨ ꯄꯥꯏꯔꯒ ꯃꯥꯔ ꯃꯥꯔ ꯆꯠꯂꯤ꯫ ꯍꯦꯟꯔꯤ ꯑꯃꯨꯛꯁꯨ ꯇꯨꯁꯤꯜꯂꯤ꯫ "ꯏꯃꯥ!" "ꯕꯣꯁ, ꯀꯩꯗꯧꯔꯒꯦ?" "ꯀꯩꯁꯨ ꯇꯧꯗꯦꯗ, ꯉꯥꯏꯈꯣꯀꯣ, ꯑꯩ ꯍꯥꯡꯉꯛꯀꯦ꯫" ꯑꯁꯨꯝꯅ ꯊꯣꯡꯗꯣ ꯍꯥꯡꯂꯤ꯫ ꯖꯣꯅꯤ ꯄꯥꯈꯠꯅ, "ꯕꯣꯁ, ꯁꯣꯛꯄ꯭ꯔꯣ?" "ꯁꯣꯛꯇꯦꯗ꯫" ꯄ꯭ꯔꯤꯇꯤꯅ ꯐꯩꯖꯨꯞꯀ ꯁꯨꯞꯆꯤꯜꯂꯒ ꯂꯩ꯫ ꯖꯣꯅꯤ ꯍꯥꯏꯐꯦꯠ ꯌꯦꯡꯕꯗ ꯐꯃꯨꯡ ꯃꯈꯥꯗ ꯃꯣꯖꯥ ꯐꯨꯔꯤꯠ ꯑꯃ ꯇꯥꯕꯗꯨ ꯎꯔꯦ꯫ ꯖꯣꯅꯤ ꯍꯦꯟꯔꯤꯗ ꯑꯃꯨꯛ ꯌꯦꯡꯉꯛꯏ꯫ ꯍꯦꯟꯔꯤꯅ ꯃꯣꯖꯥ ꯐꯨꯔꯤꯠ ꯂꯤꯠꯂꯒ ꯂꯩꯕꯗꯣ ꯎꯕꯗ ꯉꯛꯅ ꯆꯪꯁꯤꯜꯂꯒ ꯌꯦꯡꯒꯦ ꯇꯧꯏ꯫ ꯄ꯭ꯔꯤꯇꯤꯁꯨ ꯉꯁꯥꯏꯈꯩ ꯎꯗꯦ, ꯍꯧꯖꯤꯛꯇ ꯎꯕꯗ ꯄꯥꯈꯠꯅ ꯃꯥꯅ ꯁꯨꯞꯄꯤꯕ ꯐꯩꯖꯨꯞꯇꯣ ꯂꯧꯊꯣꯔꯛꯏ꯫ ꯐꯅꯦꯛꯇꯣ ꯊꯕꯥꯛ ꯆꯤꯡꯈꯠꯂꯒ, "ꯖꯣꯅꯤ, ꯀꯩꯗꯧꯔꯦ?" ꯖꯣꯅꯤ ꯄ꯭ꯔꯤꯇꯤꯅ ꯂꯩꯔꯤꯕ ꯐꯤꯕꯝꯗꯣ ꯎꯕꯗ ꯈꯣꯡ ꯊꯥꯡꯖꯤꯟꯕ ꯉꯝꯗ꯭ꯔꯦ꯫ ꯍꯥꯏꯔꯛꯂꯤꯕ ꯋꯥꯍꯩꯗꯨꯁꯨ ꯏꯀꯥꯏꯕ ꯐꯥꯎꯏ꯫ "ꯁꯣꯔꯤ ꯃꯦꯝ꯫" ꯑꯁꯤ ꯍꯥꯏꯔꯒ ꯍꯦꯟꯔꯤꯒꯤ ꯇꯦꯕꯜꯗ ꯂꯩꯔꯤꯕ ꯂꯦꯞꯇꯣꯞꯇꯨ ꯂꯧꯔꯒ ꯍꯦꯟꯔꯤꯗ ꯄꯤꯔꯛꯏ꯫ ꯑꯗꯨꯒ ꯖꯣꯅꯤ ꯍꯦꯟꯔꯤꯒꯤ ꯃꯈꯨꯠꯇꯨ ꯁꯝꯂꯒ ꯄꯨꯊꯣꯔꯛꯏ꯫ ꯄ꯭ꯔꯤꯇꯤꯅ, "ꯑꯁ, ꯃꯤꯍꯨꯜꯒ ꯌꯥꯎꯗ꯭ꯔꯦꯗ꯫ ꯃꯁꯤꯒꯤ ꯍꯨꯔꯥꯟꯕꯁꯦ ꯃꯃꯤꯠ ꯃꯅꯥꯁꯤ ꯊꯨꯒꯥꯏꯕ ꯁꯣꯏꯔꯣꯏ ꯑꯩꯅ ꯃꯤꯅꯥꯏꯁꯦ꯫" ꯖꯣꯅꯤ ꯃꯥꯒꯤ ꯃꯊꯧ ꯂꯣꯏꯔꯒ ꯊꯣꯔꯛꯂꯤ꯫ ꯒꯥꯔꯤꯗ ꯁꯨꯝ ꯊꯣꯔꯛꯄꯗ ꯁꯅꯤꯒꯤ ꯒꯥꯔꯤ ꯂꯥꯞꯇꯛꯅ ꯈꯥꯝꯕꯗꯨ ꯎꯏ꯫ "ꯑꯦ, ꯉꯁꯥꯏꯁꯨ ꯃꯨꯟꯅ ꯌꯦꯡꯉꯨꯗꯦ꯫ ꯁꯅꯤꯒꯤ ꯒꯥꯔꯤ ꯅꯠꯇ꯭ꯔꯣ?" ꯃꯥꯁꯨ ꯊꯣꯏꯗꯣꯛꯄ ꯌꯦꯡꯉꯨꯗ꯭ꯔꯦ, ꯌꯥꯝ ꯊꯨꯅ ꯌꯨꯝꯗ ꯍꯟꯈ꯭ꯔꯦ꯫ ꯁꯣꯝꯗꯅ ꯄꯤꯛꯇ꯭ꯔꯨ ꯑꯍꯤꯡꯗꯨ ꯇꯨꯝꯕ ꯌꯥꯗ꯭ꯔꯦ꯫ ꯃꯁꯥꯗꯣ ꯑꯋꯥꯕ ꯋꯥꯈꯜ ꯀꯌꯥꯅ ꯂꯣꯏꯔꯦ꯫ ꯉꯥꯛꯇ ꯐꯥꯎꯕ ꯂꯩꯇꯥꯐꯝ ꯈꯪꯗ꯭ꯔꯦ, ꯀꯞꯄ ꯅꯠꯇꯅ꯫ ꯅꯣꯡꯉꯥꯜꯂꯦ꯫ ꯉꯁꯤꯗꯤ ꯄꯤꯛꯇ꯭ꯔꯨ ꯍꯧꯒꯠꯇꯦ, ꯃꯁꯥ ꯅꯨꯡꯉꯥꯏꯇ꯭ꯔꯦ ꯑꯍꯤꯡ ꯇꯨꯝꯗꯕꯒꯤ꯫ ꯁꯣꯝꯗꯁꯨ ꯍꯦꯟꯔꯤꯈꯣꯏꯅ ꯃꯥꯕꯨ ꯉꯥꯏꯔꯤ, ꯂꯥꯛꯃꯟꯗꯕꯗꯒꯤ꯫ ꯖꯣꯅꯤꯅ, "ꯕꯣꯁ, ꯑꯩ ꯂꯧꯔꯨꯔꯒꯦ꯫" ꯍꯦꯟꯔꯤ ꯅꯣꯛꯂꯒ, "ꯆꯥꯟꯁ ꯑꯃꯗꯤ ꯐꯪꯉꯦꯅꯦ ꯏꯕꯣ, ꯗꯥꯎꯗꯤ꯫ ꯍꯩꯁꯛ ꯃꯤ ꯇꯥꯅꯤꯅꯦ, ꯑꯩꯈꯣꯏ ꯑꯅꯤꯕꯨ ꯄꯪꯉꯥꯡ ꯉꯥꯡꯅꯕꯩ ꯋꯥꯅꯤ꯫ ꯇꯁꯦꯡꯅ ꯍꯥꯏꯔꯕꯗ, ꯍꯦꯟꯔꯤꯒ ꯖꯣꯅꯤꯒ ꯑꯃꯅꯤꯁꯅꯤ꯫ ꯃꯈꯣꯏ ꯑꯍꯨꯝꯁꯤ ꯑꯉꯥꯡ ꯑꯣꯏꯔꯤꯉꯩꯗꯒꯤ ꯍꯧꯅ ꯂꯣꯏꯅꯔꯛꯏ꯫ ꯃꯔꯝ ꯑꯁꯤꯅ ꯀꯩꯝꯇꯁꯨ ꯀꯣꯏꯅꯗꯦ꯫ ꯖꯣꯅꯤ ꯍꯔꯥꯎ ꯍꯔꯥꯎꯅ ꯄꯤꯛꯇ꯭ꯔꯨ ꯂꯧꯕꯅꯤꯅ ꯂꯥꯛꯏ꯫ ꯃꯌꯨꯝ ꯍꯦꯛ ꯌꯧꯕꯒ, "ꯏꯕꯦꯝꯃ!" ꯖꯣꯅꯤꯒꯤ ꯈꯣꯟꯖꯦꯜ ꯇꯥꯕꯗ ꯃꯁꯥ ꯉꯝꯗꯕꯒ ꯆꯪꯗ꯭ꯔꯦ, ꯐ꯭ꯔꯞ ꯐ꯭ꯔꯞ ꯆꯦꯟꯊꯣꯔꯛꯏ꯫ ꯖꯣꯅꯤꯗꯤ ꯃꯤꯍꯨꯜꯒ ꯍꯣꯟꯗꯕꯒ ꯆꯞ ꯃꯥꯟꯅꯩ ꯃꯁꯥꯗꯣ꯫ "ꯁꯥꯔ, ꯑꯩꯗꯤ ꯀꯟꯅ ꯇꯨꯝꯊꯔꯨꯔꯦ, ꯀꯣꯛꯁꯨ ꯅꯨꯡꯉꯥꯏꯇ꯭ꯔꯕ꯫" ꯖꯣꯅꯤ ꯄꯥꯈꯠꯅ, "ꯍꯣꯁꯄꯤꯇꯥꯜ ꯆꯠꯁꯤꯔꯣ?" "ꯌꯥꯅꯤꯗ, ꯉꯥꯏꯍꯥꯛꯇꯪ ꯉꯥꯏꯕꯤꯔꯝꯃꯣ, ꯑꯩ ꯊꯨꯅ ꯂꯣꯏꯁꯤꯜꯂꯛꯀꯦ꯫" ꯄꯤꯛꯇ꯭ꯔꯨ ꯍꯦꯛ ꯆꯪꯈꯤꯕꯒ ꯖꯣꯅꯤꯅ, "ꯑꯁ, ꯑꯩꯗꯤꯕꯀꯣ, ꯏꯇꯣꯝꯇ ꯅꯣꯛꯅꯤꯡꯉꯤꯗ꯫" ꯉꯁꯤꯗꯤ ꯄꯤꯛꯇ꯭ꯔꯨ ꯈꯔ ꯀꯦꯖꯩ, ꯐꯤꯗꯨ ꯁꯦꯝ ꯁꯦꯝꯗꯅ ꯊꯣꯔꯛꯏ꯫ ꯖꯣꯅꯤꯁꯨ ꯀꯔꯤꯕꯨ ꯈꯜꯂꯤꯅꯣ ꯈꯪꯗ꯭ꯔꯦ, ꯃꯇꯣꯝꯇ ꯃꯣꯃꯣꯟ ꯅꯣꯛꯏ꯫ "ꯉꯁꯤꯗꯤ ꯁꯥꯔꯁꯦ ꯋꯥꯈꯜ ꯌꯥꯝ ꯅꯨꯡꯉꯥꯏꯕ ꯃꯥꯜꯂꯤꯗ꯫" ꯖꯣꯅꯤ ꯃꯇꯣꯝꯇ ꯏꯀꯥꯏꯔꯒ, "ꯀꯥꯏꯗꯩꯅꯣꯗ, ꯈꯪꯗꯦ, ꯏꯇꯣꯝꯇ ꯅꯣꯛꯅꯤꯡꯕ꯫" "ꯏꯅꯝꯃꯒꯤ ꯔꯥꯒ ꯂꯥꯛꯄ ꯃꯥꯜꯂꯤꯀꯣ ꯃꯁꯤꯗꯤꯕ꯫" ꯁꯨꯝ ꯒꯥꯔꯤꯗꯨ ꯊꯧꯃꯤꯟꯅꯔꯛꯂꯦ꯫ ꯄꯤꯛꯇ꯭ꯔꯨꯗꯤ ꯋꯥꯈꯜ ꯅꯨꯡꯉꯥꯏꯕ ꯅꯠꯇꯦ, ꯅꯥꯀꯟꯗ ꯂꯩꯊꯣꯛꯂꯒ ꯂꯩ꯫ ꯖꯣꯅꯤ ꯑꯉꯥꯎꯕ ꯍꯥꯏꯗꯣ ꯑꯣꯏꯔꯦ, ꯃꯇꯣꯝꯇ ꯀꯟꯅ ꯅꯣꯛꯂꯛꯏ꯫ ꯄꯤꯛꯇ꯭ꯔꯨꯗꯣ ꯉꯛꯅ, "ꯑꯦ, ꯁꯥꯔ?" ꯖꯣꯅꯤꯅ ꯅꯣꯛꯐꯦꯠꯀ ꯇꯧꯔꯒ, "ꯋꯥꯔꯤꯅꯤꯗ, ꯀꯩꯁꯨ ꯅꯠꯇꯦꯗ꯫" ꯑꯁꯨꯝꯅ ꯃꯣꯏꯁꯨ ꯍꯦꯟꯔꯤ ꯈꯣꯏꯗ ꯌꯧꯔꯛꯂꯦ꯫ ꯁꯅꯤ ꯄꯤꯛꯇ꯭ꯔꯨꯗ ꯃꯃꯤꯠꯇꯣ ꯈꯥꯅ ꯌꯦꯡꯉꯛꯏ꯫ ꯄ꯭ꯔꯤꯇꯤꯁꯨ ꯏꯔꯥꯡ ꯇꯧꯁꯤꯜꯂꯤ꯫ ꯃꯗꯨ ꯎꯕꯗ ꯄꯤꯛꯇ꯭ꯔꯨ ꯅꯣꯛꯂꯒ, "ꯁꯥꯔ ꯁꯅꯤ꯫" "ꯍꯥꯎ꯫" "ꯏꯅꯝꯃꯗꯤ ꯑꯅꯥ ꯑꯌꯦꯛ ꯌꯥꯎꯗꯦꯀꯣ?" ꯁꯤ ꯍꯥꯏꯔꯒ ꯌꯥꯝ ꯎꯁꯤꯠꯇꯕꯩ ꯇꯥꯏꯞꯇ ꯁꯅꯤꯗꯨꯗ ꯌꯦꯡꯉꯛꯏ꯫ ꯄ꯭ꯔꯤꯇꯤꯗꯨ ꯄꯩꯔꯒ ꯂꯩ꯫ ꯃꯗꯨ ꯎꯕꯗ ꯄꯤꯛꯇ꯭ꯔꯨ ꯅꯣꯛꯅꯤꯡꯂꯛꯏ꯫ ꯁꯅꯤꯅ, "ꯌꯥꯎꯗꯦ, ꯀꯩꯗꯧꯔꯒꯦ?" "ꯀꯩꯝ ꯇꯧꯗꯦꯗ, ꯁꯨꯝ ꯍꯪꯖꯕꯅꯤ꯫" ꯖꯣꯅꯤ ꯁꯣꯝꯗ ꯃꯇꯣꯝꯇ ꯀꯔꯤꯕꯨ ꯈꯜꯂꯤꯅꯣ ꯈꯪꯗ꯭ꯔꯦ, ꯅꯣꯛꯐꯦꯠ ꯅꯣꯛꯐꯦꯠ ꯇꯧꯕꯗ꯫ ꯄꯤꯛꯇ꯭ꯔꯨ ꯑꯃꯨꯛꯁꯨ, "ꯁꯥꯔ ꯖꯣꯅꯤꯁꯦ ꯀꯩꯗꯧꯔꯦ ꯍꯥꯏꯕꯅꯣ? ꯀꯩ ꯆꯥꯁꯤꯜꯂꯨꯔꯒꯦꯕ ꯉꯁꯤꯒꯤ ꯅꯣꯛꯐꯦꯠ ꯅꯣꯛꯐꯦꯠ ꯁꯨꯝ ꯂꯩꯔꯤꯁꯤꯕꯣ?" ꯍꯦꯟꯔꯤꯗꯣ ꯀꯟꯅ ꯅꯣꯛꯊꯣꯔꯛꯏ꯫ "ꯁꯤꯔꯦꯗ ꯑꯩ꯫" ꯖꯣꯅꯤꯅ, "ꯀꯩꯁꯨ ꯅꯠꯇꯦ, ꯁꯨꯝ ꯅꯣꯛꯅꯤꯡꯕ꯫" ꯄꯤꯛꯇ꯭ꯔꯨꯅ, "ꯆꯤꯔꯥꯏ ꯌꯥꯎꯁꯤꯜꯂꯛꯇꯕꯁꯤꯗ ꯋꯥꯈꯜ ꯑꯃ ꯂꯥꯛꯄ ꯃꯥꯜꯂꯤꯀꯣ꯫" ꯍꯦꯟꯔꯤꯅ, "ꯁꯦꯁ, ꯃꯤꯗꯤ ꯌꯥꯗꯦꯀꯣ, ꯎꯅꯥ ꯂꯦꯡꯕ ꯐꯥꯎꯕ ꯅꯣꯛꯅꯤꯡꯂꯛꯅꯤꯌꯦ꯫ ꯑꯉꯥꯡ, ꯃꯤ ꯄꯥꯈꯪꯅꯤ ꯀꯩꯅꯣ꯫" ꯄꯤꯛꯇ꯭ꯔꯨꯅ, "ꯆꯨꯝꯃꯤꯅ, ꯀꯌꯥꯝ ꯀꯨꯏꯅ ꯂꯩꯒꯦ ꯈꯜꯂꯤꯅꯣ?" ꯍꯦꯟꯔꯤ ꯅꯣꯛꯂꯒ, "ꯈꯨꯝꯃꯨꯗꯅ ꯅꯨꯄꯥ, ꯃꯤꯅ ꯍꯪꯉꯤꯁꯦ꯫" ꯗꯣꯅꯤꯅ, "ꯅꯪꯁꯨ ꯉꯁꯤꯀꯣ꯫" ꯍꯦꯟꯔꯤꯅ, "ꯑꯠꯆꯥ, ꯃꯤꯅ ꯍꯪꯉꯤꯁꯦ ꯈꯨꯝꯒꯦꯗꯤ ꯍꯥꯏꯗꯤ꯫" ꯖꯣꯅꯤꯅ, "ꯃꯁꯥꯗꯤ ꯈꯪꯗ꯭ꯔꯤꯌꯦ꯫" ꯄꯤꯛꯇ꯭ꯔꯨꯅ, "ꯍꯧꯖꯤꯛ ꯃꯇꯝꯗꯤ ꯃꯁꯥ ꯈꯪꯗꯕ ꯌꯥꯝ ꯀꯣꯏꯅꯔꯕꯅꯤ꯫" ꯍꯦꯟꯔꯤꯅ, "ꯑꯋꯣꯏꯕ꯫" ꯖꯣꯅꯤꯅ, "ꯋꯥꯊꯤ ꯇꯧꯔꯅꯨꯕ, ꯕꯣꯁ, ꯆꯠꯅꯕ ꯇꯧꯔꯁꯦ꯫" ꯍꯦꯟꯔꯤꯅ, "ꯀꯣꯐꯤ ꯊꯛꯈꯤꯁꯦ꯫" ꯖꯣꯅꯤꯅ, "ꯌꯥꯔꯅꯤꯗ, ꯑꯩ ꯊꯛꯑꯦ꯫ ꯕꯦꯝ ꯑꯣꯏꯅ ꯄꯨꯊꯣꯔꯛꯑꯣ, ꯑꯩ ꯊꯣꯛꯑꯝꯃꯒꯦꯀꯣ, ꯊꯣꯛꯂꯛꯑꯣ꯫" ꯍꯦꯟꯔꯤꯅ, "ꯀꯩꯅꯣꯝ ꯈꯟꯕ ꯃꯥꯜꯂꯤꯀꯣ꯫" ꯖꯣꯅꯤ ꯍꯧꯒꯠꯂꯤ, ꯃꯇꯣꯝꯇꯁꯨ ꯏꯀꯥꯏꯕ ꯐꯥꯎꯏ꯫ ꯄꯤꯛꯇ꯭ꯔꯨꯕꯨ ꯎꯔꯒ ꯑꯃꯨꯛꯁꯨ ꯎꯗ꯭ꯔꯁꯨ ꯎꯅꯤꯡꯏ, ꯎꯗ꯭ꯔꯒ ꯎꯅꯤꯡꯏ, ꯎꯔꯒꯅ ꯏꯀꯥꯏ ꯀꯥꯏꯗꯨꯅꯤ ꯃꯥꯅ ꯇꯧꯔꯤꯁꯦ꯫ "ꯌꯥꯔꯦ ꯅꯪ, ꯑꯗꯩꯗꯤꯀꯣ꯫" ꯖꯣꯅꯤ ꯊꯣꯛꯈ꯭ꯔꯦ꯫ ꯍꯦꯟꯔꯤꯅ, "ꯕꯕꯥ, ꯀꯣꯐꯤ ꯂꯣꯏꯔꯕꯣ?" ꯃꯨꯊꯤꯅ ꯀꯣꯐꯤꯗꯨ ꯄꯨꯊꯣꯔꯛꯏ꯫ ꯄꯤꯛꯇ꯭ꯔꯨꯗꯣ ꯄ꯭ꯔꯤꯇꯤꯗ ꯌꯦꯡꯉꯛꯏ, ꯍꯦꯟꯔꯤꯗ ꯄꯤꯕ꯭ꯔꯥ ꯍꯥꯏꯅ, ꯑꯗꯨꯕꯨ ꯄꯤꯗꯦ꯫ ꯄ꯭ꯔꯤꯇꯤꯅ, "ꯀꯩꯅꯣ, ꯅꯃꯤꯠ ꯅꯅꯥ ꯌꯦꯡ ꯂꯩꯔꯤꯗꯣ? ꯄꯤꯔꯣ ꯌꯥꯗ꯭ꯔꯣ?" ꯆꯪꯁꯤꯜꯂꯒ ꯄꯤꯛꯇ꯭ꯔꯨꯅ ꯍꯦꯟꯔꯤꯗ ꯄꯤꯒꯦ ꯇꯧꯏ꯫ ꯄ꯭ꯔꯤꯇꯤꯅ ꯃꯥꯅ ꯄꯥꯏꯔꯤꯕ ꯀꯣꯐꯤ ꯀꯞ ꯑꯁꯥꯕꯗꯣ ꯂꯥꯛꯇꯅ ꯂꯪꯁꯤꯜꯂꯛꯏ꯫ ꯍꯦꯟꯔꯤ ꯉꯥꯛꯇꯪ ꯈꯪꯄ꯭ꯔꯦꯛ ꯈꯪꯉꯤ, ꯍꯧꯒꯠꯂꯛꯂꯒ, "ꯑꯦ!" ꯄ꯭ꯔꯤꯇꯤꯅ ꯊꯤꯅ ꯆꯩꯔꯛꯏ꯫ "ꯍꯩ, ꯃꯤꯅꯥꯏ ꯅꯨꯄꯤ, ꯅꯃꯤꯠꯇꯨ ꯌꯦꯡꯕ ꯌꯥꯗ꯭ꯔꯣ? ꯑꯁꯥꯕꯁꯤꯅ ꯃꯤꯉꯣꯟꯗ ꯍꯩꯔꯤꯁꯦ!" ꯄꯤꯛꯇ꯭ꯔꯨ ꯉꯛꯅ, "ꯀꯩꯅꯣ ꯃꯦꯗꯥꯝ?" ꯍꯦꯟꯔꯤꯕꯨ ꯎꯕ ꯅꯠꯇ꯭ꯔꯦ, ꯄꯤꯛꯇ꯭ꯔꯨ ꯆꯩꯕꯤꯔꯅꯤ ꯈꯟꯅ ꯍꯥꯏꯔꯛꯏ꯫ "ꯌꯥꯔꯦꯁꯦ, ꯑꯩ ꯁꯥꯗꯦꯕ꯫" ꯄꯤꯛꯇ꯭ꯔꯨ ꯃꯤꯅꯥꯏ ꯑꯣꯏꯔꯨꯕꯅ ꯀꯟꯅ ꯋꯥ ꯍꯥꯏꯕꯁꯨ ꯉꯝꯗ, ꯁꯥꯎꯁꯨ ꯁꯥꯎꯅꯤꯡꯏ꯫ ꯍꯦꯟꯔꯤ ꯑꯌꯥꯕ ꯂꯩꯔꯒꯁꯨ ꯉꯝꯕꯅꯤ, ꯑꯗꯨꯕꯨ ꯃꯥ ꯇꯨꯃꯤꯟꯅ ꯂꯩ꯫ ꯄ꯭ꯔꯤꯇꯤꯅ, "ꯅꯃꯥꯏꯗꯣ ꯊꯥꯖꯤꯜꯂꯨꯔꯣ, ꯅꯪꯁꯨ ꯍꯥꯏꯖꯤꯟꯒꯦ ꯈꯪꯅꯤ꯫" ꯄꯤꯛꯇ꯭ꯔꯨꯅ, "ꯑꯉꯛꯄꯅꯤꯀꯣ, ꯅꯨꯄꯤ ꯅꯪꯒꯤ ꯊꯃꯣꯏ꯫ ꯄꯨꯝꯅꯃꯛꯄꯨꯁꯨ ꯃꯥꯡꯍꯟꯕ ꯉꯝꯕ ꯅꯨꯄꯤ ꯅꯪꯅꯤ꯫ ꯄꯨꯝꯅꯃꯛꯄꯨ ꯐꯍꯟꯕꯁꯨ, ꯖꯣꯏ ꯑꯣꯏꯍꯟꯕꯁꯨ ꯅꯨꯄꯤ꯫ ꯉꯁꯤꯗꯤ ꯑꯩ ꯃꯤꯠ ꯇꯥꯡꯂꯦ꯫" ꯍꯦꯟꯔꯤꯅ, "ꯅꯨꯡꯁꯤꯕꯤ, ꯂꯥꯎ, ꯑꯩꯒꯤ ꯗ꯭ꯔꯦꯁꯁꯦ ꯆꯦꯟꯖ ꯇꯧꯒꯦ꯫" ꯄ꯭ꯔꯤꯇꯤꯅ, "ꯀꯩꯅꯣ, ꯅꯪꯕꯨ ꯃꯤꯅꯥꯏꯒ ꯌꯥꯝ ꯊꯝꯗꯥꯏꯅꯦ? ꯀꯩꯗꯧꯔꯕ?" "ꯄ꯭ꯔꯤꯇꯤ, ꯅꯪ ꯁꯤꯗꯤꯕ?" "ꯑꯩꯅ ꯀꯩꯗꯧꯔꯒꯦ?" "ꯑꯉꯥꯡ, ꯑꯩꯒꯤ ꯗ꯭ꯔꯦꯁ ꯑꯝꯇ ꯄꯤꯔꯝꯃꯣ, ꯑꯗꯨꯒ ꯅꯪ ꯊꯣꯛꯑꯝꯃꯣ꯫ ꯖꯣꯅꯤꯗꯣ ꯂꯥꯛꯑꯣꯅ ꯍꯥꯏꯌꯨꯀꯣ꯫" ꯄꯤꯛꯇ꯭ꯔꯨꯅ ꯍꯦꯟꯔꯤꯒꯤ ꯃꯈꯨꯠꯇꯨ ꯁꯝꯂꯒ ꯀꯥ ꯃꯅꯨꯡ ꯄꯨꯁꯤꯜꯂꯤ꯫ "ꯑꯉꯥꯡ꯫" "ꯇꯥꯏꯌꯦ, ꯌꯥꯝꯕꯣ꯫" "ꯅꯪ ꯁꯥꯎꯅꯨꯀꯣ, ꯅꯣꯏ ꯃꯦꯝꯁꯦ ꯀꯣꯛ ꯑꯃ ꯇꯧꯔꯨꯕꯅꯤ꯫ ꯃꯥꯁꯦ ꯑꯩ ꯅꯨꯡꯁꯤꯗꯕꯁꯨ ꯅꯠꯇꯦ꯫" "ꯀꯝꯗꯧꯅ?" "ꯃꯥꯅ ꯅꯨꯡꯁꯤꯗ꯭ꯔꯒꯕꯨ ꯑꯩ ꯊꯥꯗꯣꯛꯑꯝꯃ ꯆꯠꯈ꯭ꯔꯅꯤ꯫ ꯅꯨꯡꯁꯤꯕꯩ ꯅꯠꯇ꯭ꯔꯣ ꯃꯥꯅ ꯑꯩꯒꯤ ꯅꯥꯛꯇ ꯁꯨꯝ ꯂꯩꯔꯤꯁꯦ?" ꯍꯦꯟꯔꯤꯒꯤ ꯆꯝꯖꯔꯕ ꯃꯇꯧ ꯎꯕꯗ ꯄꯤꯛꯇ꯭ꯔꯨ ꯃꯃꯤꯠꯇꯒꯤ ꯃꯄꯤ ꯁꯤꯟꯊꯔꯛꯂꯤ꯫ ꯃꯆꯤꯟꯗ ꯁꯣꯜꯂꯛꯏ, "ꯇꯣꯂꯤꯗ, ꯃꯤꯇꯥꯡꯕ ꯍꯥꯏꯕꯒꯤ ꯖꯥꯠꯁꯦ ꯃꯈꯣꯡꯗ ꯇꯤꯡꯈꯪ ꯌꯨꯔꯦ ꯈꯪꯅ ꯈꯪꯅ ꯇꯤꯡꯈꯪꯒꯤ ꯂꯝꯕꯤꯗꯨꯗ ꯆꯠꯅꯕ ꯍꯣꯠꯅꯩ꯫ ꯑꯉꯥꯡ, ꯅꯪꯗꯤ ꯑꯩꯕꯨ ꯊꯥꯗꯣꯛꯑꯒ ꯆꯠꯈꯤꯅꯨꯀꯣ꯫" "ꯆꯠꯂꯣꯏꯌꯦ꯫" ꯄꯤꯛꯇ꯭ꯔꯨꯅ ꯍꯦꯟꯔꯤꯒꯤ ꯐꯨꯔꯤꯠꯇꯨ ꯂꯧꯊꯣꯔꯛꯏ꯫ ꯍꯦꯟꯔꯤꯅ, "ꯄꯤꯔꯣ, ꯄꯤꯔꯣ, ꯑꯩ ꯂꯤꯠꯂꯒꯦ꯫" "ꯌꯥꯒꯗ꯭ꯔꯣ?" "ꯌꯥꯅꯤ꯫ ꯖꯣꯅꯤꯗꯣ ꯁꯤꯗ ꯂꯥꯛꯑꯣ ꯍꯥꯏꯌꯨ꯫" ꯄꯤꯛꯇ꯭ꯔꯨ ꯈꯣꯡꯊꯥꯡꯗꯨ ꯈꯔ ꯊꯥꯡꯕ ꯍꯧꯔꯛꯏ꯫ ꯑꯗꯨꯕꯨ ꯍꯦꯟꯔꯤꯅ ꯐꯨꯔꯤꯠ ꯂꯤꯠꯂꯤꯅꯦ ꯇꯧꯔꯤꯗꯣ ꯎꯕꯗ ꯑꯃꯨꯛꯁꯨ ꯅꯣꯛꯐꯦꯠ ꯇꯧꯏ꯫ ꯑꯗꯨꯒ ꯆꯪꯁꯤꯜꯂꯒ ꯀꯩꯝꯇ ꯈꯟꯗꯅ ꯂꯤꯠꯁꯤꯟꯕꯤ꯫ "ꯌꯥꯝꯕꯣꯡ, ꯑꯩ ꯇꯧꯕꯤꯒꯦꯁꯦ꯫" "ꯑꯦ, ꯌꯥꯔꯅꯤꯌꯦ꯫" ꯄꯤꯛꯇ꯭ꯔꯨ ꯋꯥ ꯉꯥꯡꯗꯅ ꯁꯨꯝ ꯂꯤꯠꯁꯤꯟꯕꯤ꯫ ꯑꯗꯨꯕꯨ ꯍꯦꯟꯔꯤꯒꯤ ꯇꯨꯡꯗ ꯁꯣꯐꯥ ꯂꯩꯔꯝꯗꯨꯅ ꯇꯥꯟꯖꯥꯗꯣ ꯐꯔꯛ ꯇꯥꯈ꯭ꯔꯦ꯫ ꯍꯦꯟꯔꯤ ꯂꯣꯡꯅ ꯍꯥꯏꯊꯒꯦ ꯇꯧꯏ꯫ ꯄꯤꯛꯇ꯭ꯔꯨꯁꯨ ꯉꯥꯛꯅꯕ ꯍꯣꯠꯅꯕꯅꯤ, ꯑꯗꯨꯕꯨ ꯅꯪꯍꯧꯗ꯭ꯔꯦ, ꯅꯥꯟꯊꯨꯔꯒ ꯇꯨꯁꯤꯜꯂꯦ ꯑꯅꯤꯃꯛ꯫ ꯍꯦꯟꯔꯤꯒꯤ ꯃꯊꯛꯇ ꯄꯤꯛꯇ꯭ꯔꯨꯅ ꯇꯨꯁꯤꯜꯂꯤ꯫ ꯎꯕꯗ ꯐꯤꯕꯝ ꯀꯥꯏꯕ ꯃꯑꯣꯡꯅꯤ ꯂꯩꯔꯤꯗꯣ꯫ ꯍꯦꯟꯔꯤꯒꯤ ꯐꯨꯔꯤꯠ ꯀꯨꯗꯥꯝ ꯐꯥꯠꯇꯣꯛꯂꯒ ꯀꯔꯣꯝꯗꯩꯅꯣ ꯈꯪꯍꯧꯗ꯭ꯔꯦ, ꯉꯁꯥꯏꯗꯒꯤ ꯇꯟꯖꯥ ꯂꯨꯝꯃꯒ ꯂꯩꯔꯤꯕ ꯃꯨꯊꯤ ꯄ꯭ꯔꯤꯇꯤ ꯁꯅꯤ ꯄꯥꯏꯁꯤꯜꯂꯛꯏ, ꯈꯨꯕꯥꯛꯀ ꯈꯨꯔꯒ꯫ ꯁꯅꯤꯅ, "ꯍ, ꯉꯁꯤꯗꯤ ꯍꯨꯔꯥꯟꯕ ꯐꯥꯔꯦ꯫" ꯄ꯭ꯔꯤꯇꯤ ꯀꯩꯝꯇ ꯋꯥꯍꯪ ꯄꯥꯎꯍꯪ ꯇꯧꯗꯦ꯫ ꯆꯪꯁꯤꯜꯂꯒ ꯄꯤꯛꯇ꯭ꯔꯨꯒꯤ ꯃꯃꯥꯏꯗꯨꯗ ꯊꯥꯖꯤꯜꯂꯤ꯫ "ꯃꯤꯅꯥꯏ ꯅꯨꯄꯤ, ꯅꯪꯗꯤ ꯅꯍꯥꯟꯗꯒꯤ ꯌꯨꯝꯁꯤꯗ ꯂꯩꯔꯒ ꯌꯥꯝꯕꯨꯡꯕꯨ ꯏꯔꯥꯡ ꯇꯧꯁꯤꯜꯂꯒ ꯂꯩꯔꯤꯕ ꯑꯣꯏꯔꯦ?" ꯄꯤꯛꯇ꯭ꯔꯨꯅ, "ꯀꯩꯅꯣ ꯃꯌꯥꯝ ꯇꯧꯕꯤꯔꯤꯁꯤꯕꯣ?" ꯃꯨꯊꯤ ꯃꯥꯅ ꯍꯥꯟꯅ ꯅꯝꯈꯤꯕ ꯚꯤꯗꯤꯑꯣꯗꯨ ꯄꯨꯊꯣꯔꯛꯏ꯫ "ꯇꯣ, ꯁꯤꯗ ꯅꯠꯇꯦ꯫ ꯑꯩꯅ ꯅꯍꯥꯟꯈꯩ ꯌꯦꯡꯒꯦꯅ ꯌꯦꯡꯕ ꯃꯁꯤꯒꯤ ꯍꯨꯔꯥꯟꯕꯤꯁꯦ꯫" ꯍꯦꯟꯔꯤꯅ, "ꯅꯠꯇꯦ, ꯅꯣꯏꯅ ꯍꯥꯏꯗꯨꯕꯨ ꯀꯩꯅꯣ? ꯑꯉꯥꯡꯁꯤꯗꯤ ꯀꯩꯝꯇ ꯈꯪꯖꯗꯕꯅꯤ꯫" ꯄ꯭ꯔꯤꯇꯤꯅ, "ꯑꯣ, ꯑꯗꯨꯗꯤ ꯌꯥꯝꯕꯨꯡꯅ ꯑꯣꯏꯔꯦ꯫ ꯌꯥꯝ ꯊꯤꯅ ꯇꯨꯀꯠꯆꯩꯅ ꯌꯥꯝꯕꯨꯡ ꯅꯪꯁꯤꯗꯤ꯫" ꯍꯦꯟꯔꯤꯅ, "ꯀꯩꯅꯣ ꯄ꯭ꯔꯤꯇꯤ, ꯅꯪꯅ ꯍꯥꯏꯔꯤꯗꯨꯕꯣ? ꯑꯩ ꯀꯩꯝꯇ ꯇꯧꯗꯤꯌꯦ꯫" ꯄ꯭ꯔꯤꯇꯤꯗꯣ ꯀꯞꯁꯤꯟꯅꯩ꯫ "ꯑꯩ ꯌꯨꯝꯁꯤꯗ ꯂꯩꯔꯣꯏ꯫ ꯑꯩꯕꯨ ꯃꯤꯔꯥꯏꯕ ꯃꯤꯅꯥꯏ ꯅꯨꯄꯤꯁꯤꯅ ꯍꯦꯟꯅ ꯈꯟꯕ ꯅꯠꯇ꯭ꯔꯣ? ꯌꯥꯝꯕꯣꯡ, ꯅꯪꯒꯤ ꯄꯨꯛꯆꯦꯜꯁꯤꯗꯤ ꯑꯩ ꯉꯁꯤꯗ ꯈꯪꯉꯤ꯫" "ꯀꯩꯅꯣ ꯅꯨꯡꯁꯤꯕꯤ, ꯅꯪꯅ ꯍꯥꯏꯗꯨꯕꯣ? ꯑꯩ ꯀꯩꯝꯇ ꯇꯧꯗꯦ꯫ ꯆꯨꯝꯅ ꯐꯨꯔꯤꯠ ꯂꯤꯠꯁꯤꯟꯕꯗꯨꯅꯤ꯫" ꯁꯅꯤ ꯄ꯭ꯔꯞ ꯄ꯭ꯔꯞ ꯊꯣꯛꯈ꯭ꯔꯦ ꯃꯄꯥꯟꯗ꯫ ꯄ꯭ꯔꯤꯇꯤꯅ, "ꯑꯩꯅꯦ, ꯌꯨꯝꯁꯤꯗ ꯉꯥꯏꯍꯥꯛꯐꯥꯎ ꯂꯩꯔꯣꯏ, ꯆꯠꯈꯤꯅꯤ ꯑꯩ꯫" ꯍꯦꯟꯔꯤ ꯀꯞꯂꯛꯏ, ꯅꯨꯄꯥ ꯑꯣꯏꯔꯁꯨ ꯊꯃꯣꯏ ꯄꯤꯛꯁꯤꯟꯅ꯫ "ꯑꯩ ꯀꯩꯁꯨ ꯇꯧꯗꯦ꯫ ꯑꯩꯗꯤ ꯅꯪ ꯈꯛꯇꯒꯤꯅꯤ, ꯀꯅꯥꯒꯤꯁꯨ ꯅꯠꯇꯦ꯫ ꯑꯇꯣꯞꯄ ꯀꯅꯥꯗꯁꯨ ꯃꯤꯠꯌꯦꯡ ꯌꯦꯡꯈꯤꯕ ꯂꯩꯇꯦ꯫" "ꯑꯩ ꯑꯝꯇ ꯇꯥꯅꯤꯡꯗꯦ꯫ ꯑꯩ ꯆꯠꯂꯅꯤ꯫ ꯌꯨꯝꯁꯤꯗ ꯑꯩꯅ ꯂꯩꯕꯁꯦ ꯌꯥꯝ ꯅꯨꯡꯉꯥꯏꯇꯕ ꯅꯠꯇ꯭ꯔꯥ?" "ꯉꯥꯏꯈꯣ, ꯑꯩꯒꯤ ꯋꯥꯁꯦ ꯑꯝꯇ ꯇꯥꯈꯣ꯫" "ꯑꯩ ꯀꯩꯝꯇ ꯇꯥꯅꯤꯡꯗꯦ꯫" "ꯃꯥꯁꯦ ꯑꯩꯅ ꯌꯨꯝꯗꯒꯤ ꯇꯥꯟꯊꯣꯛꯈꯤꯒꯦ꯫ ꯅꯪ ꯆꯠꯈꯤꯕ ꯌꯥꯔꯣꯏ꯫" ꯄ꯭ꯔꯤꯇꯤ ꯊꯃꯣꯏꯗꯗꯤ ꯍꯔꯥꯎꯕꯅ ꯂꯣꯏꯔꯦ꯫ ꯃꯣꯏ ꯃꯥꯟꯅꯔꯒ ꯄꯤꯛꯇ꯭ꯔꯨ ꯇꯥꯟꯊꯣꯛꯅꯕ ꯁꯤꯟꯕꯅꯤ꯫ ꯄ꯭ꯔꯤꯇꯤꯗꯣ ꯑꯃꯨꯛꯀ ꯍꯦꯟꯅ ꯇꯧꯁꯤꯟꯅꯔꯛꯏ꯫ "ꯈꯪꯉꯤ, ꯑꯩ ꯉꯁꯤꯗꯤ ꯌꯥꯝꯕꯨꯡꯒꯤ ꯊꯃꯣꯏ ꯃꯁꯛ꯫" ꯍꯦꯟꯔꯤꯅ ꯀꯌꯥ ꯑꯃ ꯍꯥꯏ꯫ ꯄ꯭ꯔꯤꯇꯤꯒꯤ ꯋꯥꯈꯜꯗ ꯉꯥꯏꯍꯥꯛꯇꯪ ꯍꯦꯟꯔꯤꯒꯤ ꯋꯥꯅꯕ ꯍꯥꯏꯅ ꯆꯠꯅꯤ ꯍꯥꯏꯅ ꯗꯞ ꯇꯧꯁꯤꯜꯂꯤ꯫ ꯇꯥꯂꯛꯇꯨꯗ ꯁꯅꯤ ꯃꯩꯔꯥ ꯄꯥꯏꯕꯤ ꯈꯣꯝꯂꯒ ꯄꯨꯁꯤꯜꯂꯛꯏ꯫ ꯃꯄꯥꯟꯗ ꯂꯩꯔꯝꯕ ꯖꯣꯅꯤꯁꯨ ꯆꯪꯉꯛꯏ꯫ ꯇꯧꯅꯔꯤꯕ ꯐꯤꯕꯝꯗꯣ ꯎꯕꯗ ꯉꯛꯄꯅ ꯂꯣꯏꯔꯦ꯫ ꯖꯣꯅꯤꯅ, "ꯕꯣꯁ꯫" ꯍꯦꯟꯔꯤ ꯀꯞꯂꯒ, "ꯖꯣꯅꯤ, ꯑꯩ ꯀꯩꯁꯨ ꯇꯧꯗꯦ꯫ ꯃꯌꯥꯝꯅ ꯈꯜꯂꯤꯁꯦ ꯑꯔꯥꯟꯕꯅꯤ꯫" ꯄꯤꯛꯇ꯭ꯔꯨꯗꯤ ꯃꯌꯥꯝꯅ ꯉꯥꯡꯁꯤꯟꯕ ꯃꯌꯥꯝꯗꯨꯅ ꯀꯩꯝꯇ ꯒ꯭ꯌꯥꯟ ꯇꯥꯗ꯭ꯔꯦ꯫ ꯋꯥꯈꯜ ꯑꯃꯗ ꯎꯪꯂꯒ ꯂꯩ꯫ ꯍꯦꯟꯔꯤꯅ, "ꯃꯌꯥꯝ, ꯑꯩꯒꯤ ꯋꯥꯁꯦ ꯑꯝꯇ ꯇꯥꯕꯤꯌꯨ꯫" ꯃꯨꯊꯤ ꯍꯥꯟꯅꯗꯒꯤ ꯑꯆꯤꯠ ꯑꯀꯣꯝ ꯌꯦꯡꯗꯨꯅ ꯅꯝꯈꯤꯕ ꯚꯤꯗꯤꯑꯣ ꯃꯌꯥꯝꯗꯣ ꯄꯨꯊꯣꯛꯂꯒ ꯌꯦꯡꯍꯜꯂꯤ꯫ ꯂꯥꯛꯂꯤꯕ ꯃꯌꯥꯝꯗꯣ ꯄ꯭ꯔꯤꯇꯤꯒꯤ ꯂꯤꯆꯠ ꯈꯪꯉꯤ꯫ ꯃꯣꯏꯅ ꯍꯥꯟꯅ ꯂꯩꯔꯝꯂꯤꯕ ꯐꯤꯕꯝꯗꯨꯒ ꯍꯧꯖꯤꯛꯅ ꯅꯤꯡꯊꯧ ꯁꯥꯔꯒ ꯂꯩꯔꯤꯕ ꯃꯇꯧꯗꯨ ꯁꯥꯎꯅꯤꯡꯕ ꯀꯌꯥꯁꯨ ꯌꯥꯎꯔꯤꯕꯅꯤ꯫ ꯃꯣꯏ ꯃꯌꯥꯝ ꯇꯥꯟꯅꯔꯒ ꯑꯁꯨꯝꯅ ꯍꯥꯏꯔꯛꯏ, "ꯃꯌꯥꯝ ꯑꯃꯨꯛꯇ ꯉꯥꯏꯕꯤꯈꯣ꯫ ꯏꯕꯨꯡꯉꯣ ꯍꯦꯟꯔꯤꯅ ꯅꯨꯄꯤ ꯃꯆꯥꯁꯤꯒꯤ ꯑꯔꯣꯟꯕ ꯃꯔꯤ ꯊꯝꯃꯤꯁꯦ ꯃꯔꯝ ꯑꯃ ꯁꯣꯏ ꯂꯩꯔꯝꯅꯤ꯫" ꯍꯦꯟꯔꯤ ꯃꯈꯨꯠ ꯂꯣꯟꯅꯔꯒ, "ꯅꯠꯇꯦ, ꯑꯗꯨꯝꯅ ꯍꯥꯏꯕꯤꯒꯅꯨ꯫" ꯋꯥ ꯉꯥꯡꯕꯒꯤ ꯇꯥꯟꯖꯥꯒ ꯄꯤꯗ꯭ꯔꯦ꯫ ꯃꯨꯊꯤꯅ ꯄꯤꯛꯇ꯭ꯔꯨ ꯇꯥꯟꯊꯣꯛꯈ꯭ꯔꯗꯤ ꯈꯟꯅ ꯉꯥꯡꯁꯤꯟꯕ ꯃꯌꯥꯝꯁꯤꯅ꯫ ꯃꯨꯊꯤꯅ, "ꯑꯁ, ꯑꯩ ꯌꯥꯝ ꯍꯩꯅꯗꯦꯗ꯫" ꯄ꯭ꯔꯤꯇꯤꯗꯣ ꯀꯞꯄꯅꯦ ꯂꯥꯎꯕꯅꯦ ꯑꯃꯨꯛꯇꯩꯕ ꯂꯣꯏꯔꯦ꯫ ꯃꯌꯥꯝꯗꯨꯗꯤ ꯌꯦꯡꯅꯤꯡꯕ ꯐꯥꯎ ꯅꯠꯇ꯭ꯔꯦ ꯃꯥꯅ ꯇꯧꯖ ꯁꯥꯔꯤꯗꯣ꯫ ꯅꯨꯄꯤ ꯑꯃꯅ, "ꯌꯥꯔꯦ ꯃꯌꯥꯝ ꯇꯣꯛꯄꯤꯔꯣ꯫ ꯁꯨꯃꯥꯏꯅ ꯇꯧꯔꯁꯦ, ꯅꯨꯄꯤ ꯃꯆꯥꯁꯤꯒ ꯍꯦꯟꯔꯤꯒ ꯀꯩꯅꯥ ꯀꯠꯂꯁꯦ꯫" ꯄ꯭ꯔꯤꯇꯤ ꯃꯃꯤꯠꯇꯣ ꯂꯥꯎꯊꯣꯔꯛꯂꯒ, "ꯀꯩꯅꯣ ꯍꯥꯏꯕꯤꯔꯤꯕ ꯃꯌꯥꯝꯁꯤꯕꯣ?" ꯅꯨꯄꯤ ꯑꯃꯅ ꯁꯥꯎꯅ ꯍꯥꯏꯔꯛꯏ, "ꯏꯕꯦꯝꯃ, ꯅꯪꯅ ꯍꯦꯟꯔꯤꯒꯤ ꯅꯨꯄꯤ ꯑꯣꯏꯕꯗ ꯃꯇꯤꯛ ꯆꯥꯕ ꯋꯥꯠꯂꯝꯅꯤ꯫ ꯑꯗꯨꯅꯅꯤ ꯍꯦꯟꯔꯤ ꯑꯁꯤꯅ ꯅꯨꯄꯤ ꯑꯇꯣꯞꯄ ꯃꯔꯤ ꯊꯝꯃꯤꯁꯦ꯫" ꯍꯦꯟꯔꯤꯅ, "ꯃꯗꯨ ꯑꯩ ꯉꯝꯃꯣꯏ꯫ ꯑꯩꯒꯤ ꯅꯨꯄꯤ ꯏꯁꯥ ꯀꯥꯏꯅꯕ ꯉꯝꯃꯣꯏ꯫" ꯐꯅ ꯉꯥꯡꯂꯛꯂꯁꯨ ꯂꯩꯀꯥꯏꯒꯤ ꯃꯤꯌꯥꯝꯅ ꯂꯦꯞꯅꯕ ꯋꯥꯔꯦꯞ ꯑꯃ ꯇꯥꯈ꯭ꯔꯦ꯫ ꯄꯤꯛꯇ꯭ꯔꯨꯅ ꯀꯞꯂꯒ ꯀꯌꯥ ꯍꯥꯏꯖꯩ, ꯑꯗꯨꯕꯨ ꯎꯄꯥꯏ ꯂꯩꯈꯤꯗꯦ꯫ ꯖꯣꯅꯤꯁꯨ ꯌꯥꯎꯅ ꯄꯤꯛꯇ꯭ꯔꯨꯒꯤ ꯍꯦꯟꯔꯤꯒ ꯀꯩꯅꯥ ꯀꯠꯄꯁꯤꯗ ꯃꯥꯁꯨ ꯌꯥꯏ꯫ ꯃꯔꯝꯗꯤ ꯍꯦꯟꯔꯤꯒꯤ ꯄꯨꯟꯁꯤ ꯈꯪꯕꯅꯅꯤ꯫ ꯍꯔꯥꯎ ꯍꯔꯥꯎꯅ ꯃꯥ ꯌꯥꯏ꯫ ꯄ꯭ꯔꯤꯇꯤ ꯁꯥꯎꯔꯒ ꯃꯌꯨꯝꯗ ꯆꯠꯂꯤꯅꯤ ꯍꯥꯏꯅ ꯃꯨꯊꯤ ꯇꯧꯔꯒ ꯆꯠꯈ꯭ꯔꯦ꯫ ꯍꯦꯟꯔꯤꯅ, "ꯅꯨꯡꯁꯤꯕꯤ, ꯅꯪ ꯌꯥꯝꯕꯨꯡꯕꯨ ꯊꯥꯗꯣꯛꯂꯒ ꯆꯠꯀꯦ ꯈꯟꯒꯅꯨ꯫" ꯖꯣꯅꯤꯅ, "ꯕꯣꯁ, ꯂꯤꯂꯥ ꯂꯣꯏꯔꯦ, ꯑꯗꯨꯅ ꯆꯠꯂꯤꯅꯦ, ꯀꯨꯝꯍꯩ ꯍꯧꯔꯁꯦ꯫" ꯍꯦꯟꯔꯤꯗꯤ ꯄꯤꯛꯇ꯭ꯔꯨ ꯐꯥꯎ ꯀꯧꯕ ꯉꯝꯗ꯭ꯔꯦ꯫ ꯄꯤꯛꯇ꯭ꯔꯨꯅ ꯀꯔꯤ ꯈꯜꯂꯝꯒꯅꯤ, ꯃꯥꯕꯨ ꯇꯨꯀꯠꯆꯔꯝꯅꯤ, ꯍꯩꯅꯔꯝꯂꯣꯏ ꯍꯥꯏꯕ ꯋꯥꯈꯜꯁꯤꯅ꯫ ꯍꯦꯟꯔꯤꯅ, "ꯀꯔꯤꯅꯣ ꯃꯌꯥꯝꯅ ꯉꯁꯤ ꯇꯧꯔꯤꯕ ꯃꯌꯥꯝꯁꯤꯕꯣ? ꯃꯪꯂ ꯇꯥꯏꯕꯪꯂ?" ꯖꯣꯅꯤꯅ, "ꯕꯣꯁ, ꯍꯧꯖꯤꯛ ꯑꯗꯨꯒꯤ ꯃꯇꯝ ꯅꯠꯇ꯭ꯔꯦ꯫ ꯄꯨꯝꯅꯃꯛ ꯊꯦꯡꯅꯕ ꯇꯥꯏ, ꯉꯝꯅꯕ ꯊꯦꯡꯅꯒꯗꯕꯅꯤ꯫" "ꯃꯗꯨꯕꯨ ꯑꯣꯏꯊꯣꯛꯄ ꯌꯥꯒꯗ꯭ꯔꯣ?" ꯁꯅꯤꯅ, "ꯑꯁ, ꯂꯣꯏꯔꯦ ꯕꯣꯁ, ꯅꯨꯄꯤ ꯃꯆꯥꯁꯦ ꯊꯤꯟꯗꯣꯛꯄꯤꯈ꯭ꯔꯣ꯫" ꯍꯦꯟꯔꯤꯅ, "ꯑꯗꯨꯅꯦ, ꯅꯣꯏ ꯑꯃꯨꯛꯇ ꯊꯤꯟꯗꯣꯛꯅꯕ ꯁꯤꯜꯂꯣ꯫" ꯖꯣꯅꯤꯅ, "ꯚꯥꯏ, ꯑꯆꯥ ꯀꯨꯝꯍꯩꯗ ꯘꯤ ꯍꯩꯖꯤꯟꯒꯦ ꯈꯟꯒꯅꯨ꯫" ꯁꯅꯤꯗꯣ ꯁꯥꯎꯒꯠꯂꯛꯏ꯫ ꯖꯣꯅꯤꯒ ꯑꯅꯤꯗꯣ ꯅꯤꯡꯉꯥꯏ ꯁꯪꯗꯥꯅꯔꯛꯏ꯫ ꯃꯌꯥꯝꯗꯨꯅ ꯈꯥꯝꯗꯣꯛꯂꯒ, ꯅꯣꯏꯅ ꯉꯥꯡꯉꯤꯕ ꯃꯌꯥꯝꯗꯣ ꯑꯩꯈꯣꯏꯅ ꯇꯥꯗꯧ ꯅꯠꯇꯦꯀꯣ꯫ ꯍꯧꯖꯤꯛꯇꯤ ꯃꯌꯥꯝꯅ ꯂꯦꯞꯄꯤꯕ ꯋꯥꯔꯦꯞꯁꯦ ꯁꯤꯗ ꯇꯥꯔꯕꯅꯤ꯫" ꯅꯨꯄꯤ ꯑꯃꯅ, "ꯏꯕꯦꯝꯃ, ꯂꯥꯏꯕꯛꯇ ꯇꯝꯂꯝꯃꯕꯅꯤ ꯈꯟꯗꯣꯛꯎ꯫" ꯄꯤꯛꯇ꯭ꯔꯨ ꯀꯞꯂꯒ, "ꯀꯔꯤꯅꯣ ꯑꯩꯅ ꯇꯧꯔꯤꯕ ꯃꯌꯥꯝꯁꯤꯕꯣ? ꯑꯩꯕꯨ ꯃꯤ ꯑꯣꯏꯅ ꯄꯣꯛꯄꯗ ꯀꯌꯥꯗ ꯃꯇꯤꯛ ꯆꯥꯗ꯭ꯔꯤꯕ?" ꯖꯣꯅꯤꯅ, "ꯏꯕꯦꯝꯃ, ꯇꯣꯛꯑꯣ ꯌꯥꯔꯦꯁꯦ, ꯃꯤ ꯈꯨꯗꯤꯡꯗ ꯊꯣꯛꯇꯕ ꯅꯠꯇꯦ꯫" ꯅꯨꯄꯤ ꯑꯃꯅ, "ꯏꯕꯦꯝꯃ, ꯅꯪꯗꯤ ꯀꯩ ꯂꯝꯗꯩꯅꯣ?" "ꯉꯥꯏꯈꯣꯡ ꯈꯨꯂꯦꯟꯗꯒꯤꯅꯦ, ꯅꯦꯅꯦ꯫ ꯃꯌꯥꯝꯗꯨ ꯇꯧꯔꯒ ꯇꯣꯝꯕꯤꯕꯨ ꯀꯣꯏꯊꯤ ꯊꯤꯔꯒ ꯂꯧꯕ ꯆꯠꯈ꯭ꯔꯦ꯫